ꯊꯥ ꯑꯁꯤꯒꯤ ꯇꯥꯡ 5ꯒꯤ ꯅꯨꯡꯊꯤꯜꯗ ꯈꯨꯔꯥꯏ ꯇꯦꯂꯤꯄꯇꯤ ꯗꯨꯔꯒꯥ ꯃꯟꯗꯤꯔ ꯅꯥꯀꯟꯗ ꯂꯩꯔꯤꯕ ꯈꯣꯡꯅꯥꯡ ꯃꯈꯣꯡꯗ ꯍꯤꯟꯗꯨ ꯙꯔꯃ ꯆꯠꯄ ꯇꯦꯂꯤꯄꯇꯤꯒꯤ ꯃꯤꯌꯥꯝꯅ ꯂꯥꯠꯄ ꯃꯍꯥꯗꯦꯕ ꯑꯃꯗꯤ ꯁꯅꯤꯗꯦꯕꯀꯤ ꯃꯨꯔꯇꯤ ꯃꯤꯑꯣꯏ ꯈꯔꯅ ꯊꯨꯒꯥꯏꯔꯒ ꯈꯣꯡꯕꯥꯟꯗ ꯊꯥꯗꯔꯝꯃꯤ ꯍꯥꯏꯕ ꯋꯥꯍꯧꯗꯒꯤ ꯊꯣꯛꯈꯤꯕ ꯍꯤꯡꯁꯥꯒꯤ ꯊꯧꯗꯣꯛꯀ ꯃꯔꯤ ꯂꯩꯅꯅ ꯄꯣꯔꯣꯝꯄꯥꯠ ꯄꯨꯂꯤꯁꯅ ꯃꯤꯑꯣꯏ ꯃꯔꯤ ꯐꯥꯒꯠꯄ ꯉꯝꯈ꯭ꯔꯦ꯫ ꯄꯨꯂꯤꯁꯇꯒꯤ ꯐꯪꯕ ꯄꯥꯎꯅ ꯍꯥꯏ, ꯊꯧꯗꯣꯛ ꯑꯗꯨꯒꯤ ꯃꯇꯨꯡ ꯍꯧꯔꯛꯈꯤꯕ ꯃꯤꯌꯥꯝꯒꯤ ꯏꯍꯧ ꯑꯃꯗꯤ ꯍꯤꯡꯁꯥꯒꯤ ꯊꯧꯗꯣꯛꯁꯤꯡ ꯊꯣꯛꯈꯤꯕ ꯑꯗꯨꯒꯤ ꯃꯇꯥꯡꯗ ꯄꯨꯂꯤꯁꯅ ꯊꯤꯖꯤꯟꯕꯒꯤ ꯊꯕꯛ ꯆꯠꯊꯕ ꯍꯧꯔꯛꯈꯤ꯫ ꯂꯣꯏꯅꯅ ꯊꯧꯗꯣꯛ ꯊꯣꯛꯈꯤꯕ ꯅꯨꯃꯤꯠ ꯑꯗꯨꯒꯤ ꯅꯨꯃꯤꯗꯥꯡ ꯄꯨꯡ 11:30ꯔꯣꯝ ꯇꯥꯕ ꯃꯇꯝꯗ ꯃꯤꯑꯣꯏ ꯃꯔꯤ ꯑꯗꯨ ꯐꯥꯒꯠꯄ ꯉꯝꯈꯤꯕꯅꯤ꯫ ꯄꯨꯂꯤꯁꯅ ꯐꯥꯔꯕ ꯃꯤꯑꯣꯏ ꯃꯔꯤ ꯑꯗꯨꯗꯤ ꯀꯣꯡꯄꯥꯜ ꯀꯣꯡꯈꯥꯝ ꯂꯩꯀꯥꯏꯗꯒꯤ ꯂꯥꯏꯔꯦꯜꯂꯥꯛꯄꯝ ꯀꯥꯟꯇ ꯁꯤꯡ, ꯆꯍꯤ 29, ꯑꯄꯣꯛꯄ ꯑꯦꯜ ꯀꯣꯔꯥ ꯁꯤꯡ, ꯆꯤꯡꯃꯩꯔꯣꯡ ꯃꯅꯤꯡ ꯂꯩꯀꯥꯏꯗꯒꯤ ꯑꯣꯏꯅꯥꯝ ꯔꯣꯕꯤꯟ ꯁꯤꯡ, ꯆꯍꯤ 29, ꯑꯄꯣꯛꯄ ꯑꯣ ꯅꯕꯆꯟꯗ꯭ꯔ ꯁꯤꯡ, ꯈꯨꯔꯥꯏ ꯑꯍꯣꯡꯒꯩ ꯂꯩꯀꯥꯏꯗꯒꯤ ꯊꯥꯡꯖꯝ ꯗꯦꯕꯀꯥꯟꯇ ꯁꯤꯡ, ꯆꯍꯤ 24, ꯑꯄꯣꯛꯄ ꯇꯤ.ꯑꯩꯆ. ꯖꯣꯏꯆꯟꯗ꯭ꯔ ꯁꯤꯡ ꯑꯃꯁꯨꯡ ꯈꯨꯔꯥꯏ ꯀꯣꯡꯄꯥꯜ ꯆꯤꯉꯥꯡꯕꯝ ꯂꯩꯀꯥꯏꯗꯒꯤ ꯇꯈꯦꯜꯂꯝꯕꯝ ꯇꯤꯡꯀꯨ ꯁꯤꯡ, ꯆꯍꯤ 34, ꯑꯄꯣꯛꯄ ꯇꯤ. ꯕꯤꯃꯣꯜꯅꯤ ꯍꯥꯏꯔꯤ꯫ ꯐꯥꯔꯕ ꯃꯤꯑꯣꯏ ꯃꯔꯤꯒꯤ ꯃꯊꯛꯇ IPCꯒꯤ under section 147, 148, 149, 153A, 307, 427, 336, 505ꯀꯤ ꯃꯈꯥꯗ ꯄꯣꯔꯣꯝꯄꯥꯠ ꯄꯨꯂꯤꯁꯅ FIR ꯂꯧꯈꯠꯈ꯭ꯔꯦ꯫ ꯇꯨꯡꯗ ꯃꯈꯣꯏ ꯃꯔꯤ ꯀꯣꯔꯠꯇ ꯄꯨꯊꯣꯛꯂꯕ ꯃꯇꯨꯡ ꯃꯈꯥ ꯇꯥꯅ ꯊꯥ ꯑꯁꯤꯒꯤ 8 ꯐꯥꯎꯕ ꯅꯨꯃꯤꯠ 3ꯅꯤꯒꯤ ꯄꯨꯂꯤꯁ ꯀꯁꯇꯗꯤ ꯔꯤꯃꯥꯟ ꯂꯧꯊꯈꯤ꯫ ꯄꯥꯎ ꯑꯁꯤꯅ ꯃꯈꯥ ꯇꯥꯔꯗꯨꯅ ꯊꯧꯗꯣꯛ ꯑꯁꯤꯒꯤ ꯃꯇꯥꯡꯗ ꯀꯝꯃ꯭ꯌꯨꯅꯦꯜ ꯑꯣꯏꯕ ꯋꯥꯍꯩ ꯋꯥꯇꯥ ꯀꯌꯥ ꯁꯣꯁꯤꯌꯦꯜ ꯃꯤꯗꯤꯌꯥꯗ ꯃꯤꯌꯥꯝꯗ ꯁꯟꯗꯣꯛꯄꯒꯤ ꯃꯔꯥꯜꯗ ꯅꯣꯟ ꯃꯅꯤꯄꯨꯔꯤ ꯑꯃꯁꯨ ꯐꯥꯒꯠꯈ꯭ꯔꯦ ꯍꯥꯏꯔꯤ꯫ ꯄꯟꯕ ꯌꯥꯏ, ꯈꯨꯔꯥꯏ ꯇꯦꯂꯤꯄꯇꯤ ꯗꯨꯔꯒꯥ ꯃꯟꯗꯤꯔ ꯅꯥꯀꯟꯗ ꯂꯩꯔꯤꯕ ꯈꯣꯡꯅꯥꯡ ꯃꯈꯣꯡꯗ ꯍꯤꯟꯗꯨ ꯙꯔꯃ ꯆꯠꯄ ꯇꯦꯂꯤꯄꯇꯤꯒꯤ ꯃꯤꯌꯥꯝꯅ ꯂꯥꯠꯄ ꯃꯍꯥꯗꯦꯕ ꯑꯃꯗꯤ ꯁꯅꯤꯗꯦꯕꯀꯤ ꯃꯨꯔꯇꯤ ꯃꯤꯑꯣꯏ ꯈꯔꯅ ꯊꯨꯒꯥꯏꯔꯒ ꯈꯣꯡꯕꯥꯟꯗ ꯊꯥꯗꯔꯝꯃꯤ ꯍꯥꯏꯕꯒꯤ ꯋꯥꯍꯧꯗ ꯌꯥꯅꯤꯡꯗꯕ ꯐꯣꯡꯗꯣꯛꯂꯗꯨꯅ ꯊꯥ ꯑꯁꯤꯒꯤ ꯇꯥꯡ 5ꯒꯤ ꯅꯨꯃꯤꯗꯥꯡꯋꯥꯏꯔꯝ ꯇꯦꯂꯤꯄꯇꯤ ꯃꯤꯌꯥꯝꯅ ꯌꯥꯅꯤꯡꯗꯕ ꯐꯣꯡꯗꯣꯛꯂꯛꯇꯨꯅ ꯋꯥꯀꯠ ꯃꯤꯐꯝ ꯆꯠꯊꯈ꯭ꯔꯕ ꯃꯇꯨꯡ, ꯃꯤꯌꯥꯝꯅ ꯅꯨꯃꯤꯗꯥꯡꯒꯤ ꯃꯇꯝꯗ ꯂꯝꯕꯤꯗ ꯊꯣꯛꯂꯛꯇꯨꯅ ꯂꯝꯕꯤ ꯊꯤꯡꯖꯤꯟꯕ ꯑꯃꯗꯤ ꯂꯝꯕꯤꯗ ꯇꯌꯥꯔ ꯑꯃꯗꯤ ꯎ ꯋꯥ ꯐꯩꯖꯤꯟꯗꯨꯅ ꯃꯩ ꯊꯥꯈꯤ꯫ ꯃꯤꯌꯥꯝꯒꯤ ꯏꯍꯧ ꯑꯗꯨ ꯂꯥꯛꯁꯤꯟꯅꯅꯕ ꯍꯣꯠꯅꯕꯗ ꯄꯨꯂꯤꯁ ꯑꯃꯗꯤ ꯃꯤꯌꯥꯝꯒꯤ ꯃꯔꯛꯇ ꯆꯥꯎꯅ ꯃꯨꯛꯅꯕ ꯊꯣꯛꯈꯤꯕꯒ ꯂꯣꯏꯅꯅ ꯄꯨꯂꯤꯁꯅ ꯏꯔꯥꯡ ꯑꯗꯨ ꯂꯥꯛꯁꯤꯟꯅꯅꯕ ꯇꯤꯌꯔ ꯒ꯭ꯌꯥꯁ ꯁꯦꯜ ꯑꯃꯗꯤ ꯁ꯭ꯃꯣꯛ ꯕꯣꯝꯁꯤꯡ ꯃꯁꯤꯡ ꯈꯪꯗꯅ ꯀꯥꯞꯈꯤ꯫ ꯇꯨꯡꯗ ꯈꯣꯡꯖꯪ ꯑꯗꯨꯒꯤ ꯃꯥꯌꯣꯛꯇ ꯃꯅꯥꯛ ꯅꯛꯄꯒꯤ ꯈꯣꯏꯁꯥꯎꯅꯔꯕ ꯃꯤꯌꯥꯝꯅ ꯂꯝꯕꯤ ꯅꯥꯀꯟꯗ ꯈꯥꯝꯗꯨꯅ ꯂꯩꯕ ꯒꯥꯔꯤꯁꯤꯡ ꯊꯨꯒꯥꯏꯈꯤꯕꯒ ꯂꯣꯏꯅꯅ ꯌꯨꯝ ꯀꯌꯥ ꯑꯃꯁꯨ ꯑꯃꯥꯡ ꯑꯇꯥ ꯊꯣꯛꯍꯟꯈꯤ꯫